ꯑꯆꯨꯝꯕꯒꯤ ꯏꯪꯒꯤꯠ ꯑꯃꯇꯪꯒꯤ ꯃꯄꯨ꯫ ꯈꯣꯟꯖꯦꯜ ꯑꯃꯁꯨꯡ ꯑꯏꯕ ꯑꯖꯥꯗ ꯀꯣꯃꯣꯜ꯫ ꯑꯃꯝꯕ ꯇꯥꯏꯕꯪ ꯐꯝꯄꯥꯛ ꯊꯛꯇ ꯈꯣꯡꯗꯥꯔꯛꯄꯗ, ꯇꯥꯏꯕꯪ ꯃꯤꯠꯅ ꯄꯥꯡꯂꯛꯄꯗ, ꯑꯍꯥꯟꯕ ꯎꯖꯈꯤꯕ ꯑꯣꯖꯥ ꯒꯨꯔꯨ ꯍꯥꯏꯕ ꯑꯗꯣ ꯄꯣꯛꯄꯤꯔꯛꯄ ꯏꯃꯥ ꯏꯄꯥ ꯑꯣꯏꯅ ꯐꯪꯖꯈꯤ꯫ ꯃꯇꯨꯡꯗ ꯏꯃꯥ ꯏꯄꯥꯒꯤ ꯉꯝꯊꯥꯡꯗ ꯇꯥꯏꯕꯪ ꯆꯠꯅꯔꯣꯟ ꯇꯝꯕꯤ ꯇꯥꯛꯄꯤꯔꯛꯈꯤꯕ ꯏꯄꯨ ꯏꯕꯦꯟ ꯑꯍꯜ ꯂꯃꯟ ꯄꯨꯝꯕꯁꯨ ꯑꯣꯖꯥ ꯒꯨꯔꯨꯒꯤ ꯃꯁꯛꯅꯤ ꯍꯥꯏꯕ ꯀꯥꯎꯖꯗꯦ꯫ ꯀꯣꯟꯅ ꯀꯣꯟꯕ ꯌꯨꯝ ꯁꯪꯒꯥꯏ ꯂꯥꯟꯗꯨꯅ ꯁꯥꯃꯨ ꯈꯣꯡꯅ ꯂꯝꯀꯣꯏꯕ ꯉꯝꯂꯛꯄꯗ, ꯇꯥꯏꯕꯪꯒꯤ ꯃꯥꯏꯀꯩ ꯃꯔꯤ ꯌꯦꯡꯂꯛ ꯊꯤꯔꯛꯄꯗ, ꯈꯪꯅꯤꯡ ꯎꯅꯤꯡꯕꯒꯤ ꯒ꯭ꯌꯥꯟ ꯂꯧꯁꯤꯡꯒꯤ ꯃꯇꯤꯛ ꯃꯉꯥꯜ ꯈꯧꯔꯥꯡꯂꯛꯄꯗ, ꯃꯍꯩ ꯂꯣꯏꯁꯪꯒꯤ ꯂꯝ ꯀꯌꯥꯒꯤ ꯂꯧꯁꯤꯡ ꯄꯨꯀꯩ ꯑꯣꯏꯔꯤꯕ ꯏꯃꯥ ꯏꯄꯥ ꯁꯛꯄ ꯑꯣꯖꯥ ꯒꯨꯔꯨ ꯄꯤꯔ ꯃꯨꯔꯁꯤꯠꯁꯤꯡꯗꯤ ꯇꯥꯏꯕꯪ ꯏꯄꯥꯛ ꯂꯥꯟꯅꯕ ꯊꯣꯡꯒꯤ ꯃꯁꯛꯅꯤ꯫ ꯑꯃꯝꯕ ꯂꯝꯕꯤꯒꯤ ꯃꯩꯅꯝ ꯃꯉꯥꯜ ꯄꯤꯕ ꯆꯩꯁꯨꯒꯤ ꯃꯁꯛꯅꯤ ꯄꯨꯟꯁꯤ ꯂꯝꯕꯤ ꯆꯠꯄꯁꯤꯡꯒꯤ꯫ ꯑꯗꯨꯉꯩ ꯀꯧꯕꯤꯂꯥ ꯄꯥꯝꯕꯤꯒꯤ ꯑꯃꯗꯤ ꯈꯖꯨꯔ ꯄꯥꯝꯕꯤꯒꯤ ꯃꯈꯣꯡꯁꯤꯡꯗ ꯕꯣꯔꯥ ꯑꯃꯗꯤ ꯁꯎꯟ ꯊꯥꯗꯨꯅ ꯐꯝꯂꯤꯉꯩ ꯏꯆꯝ ꯆꯝꯅ ꯑꯣꯖꯥ ꯒꯨꯔꯨ ꯄꯤꯔ ꯃꯨꯔꯁꯤꯠꯄꯨ ꯏꯃꯥ ꯏꯄꯥ ꯁꯛꯅ ꯃꯍꯩ ꯇꯝꯂꯤꯉꯩ, ꯏꯂꯝ ꯃꯍꯩ ꯃꯁꯤꯡꯅ ꯑꯊꯣꯏꯕ ꯂꯟꯅꯤ ꯈꯟꯅꯔꯤꯉꯩ, ꯃꯔꯨ ꯂꯨꯛꯄ ꯎꯄꯥꯜꯒꯤ ꯃꯁꯛꯇ ꯃꯍꯩ ꯄꯥꯟꯕ ꯂꯦꯞꯂꯝꯃꯤ ꯃꯍꯩꯔꯣꯏꯁꯤꯡꯅ ꯊꯣꯏꯗꯣꯛ ꯍꯦꯟꯗꯣꯛꯄ ꯃꯇꯤꯛ ꯃꯒꯨꯜꯒ ꯂꯣꯏꯅꯅ ꯂꯟ ꯑꯣꯏꯅ ꯇꯥꯏꯕꯪ ꯂꯩꯀꯣꯜꯒꯤ ꯂꯩꯇꯦꯡ ꯑꯣꯏꯅ꯫ ꯉꯁꯤꯗꯤ ꯇꯥꯏꯕꯪ ꯄꯨꯟꯁꯤꯒꯤ ꯄꯣꯠꯆꯥꯛꯀꯤ ꯂꯟ ꯇꯥꯟꯕ ꯈꯛꯇꯅ ꯃꯍꯩ ꯃꯁꯤꯡ ꯇꯝꯕꯒꯤ ꯄꯥꯟꯗꯝ ꯑꯣꯏꯈꯤꯕꯅ, ꯇꯥꯏꯕꯪ ꯄꯨꯟꯁꯤ ꯑꯁꯤꯒꯤ ꯅꯨꯡꯉꯥꯏ ꯌꯥꯏꯐꯅꯕ ꯈꯛꯀꯤ ꯄꯥꯟꯗꯝ ꯑꯣꯏꯈꯤꯕꯅ, ꯃꯍꯩꯔꯣꯏꯁꯤꯡꯁꯨ ꯆꯨꯒꯪꯒꯨꯝꯅ ꯍꯥꯝꯆꯠꯅꯔꯦ, ꯆꯨꯍꯤꯡ ꯌꯥꯎꯗ꯭ꯔꯕ ꯑꯣꯏꯔꯦ, ꯑꯍꯥꯡꯕ ꯈꯣꯏꯔꯥ ꯈꯣꯏꯍꯤ ꯂꯩꯇ꯭ꯔꯕ ꯇꯨꯡꯗ꯭ꯔꯕ꯫ ꯃꯁꯥ ꯃꯁꯛ ꯈꯪꯗꯕ ꯖꯤꯕ ꯑꯣꯏꯅ ꯍꯤꯡꯅꯔꯛꯂꯦ, ꯃꯃꯥ ꯃꯄꯥ ꯑꯣꯖꯥ ꯒꯨꯔꯨ ꯃꯁꯛ ꯈꯪꯗꯅ ꯁꯨꯝ ꯆꯥꯔꯕ ꯌꯨꯝꯕꯤ ꯑꯣꯏꯅ ꯇꯨꯡꯒꯤ ꯑꯥꯁꯥ ꯃꯃꯤ ꯁꯥꯝꯈ꯭ꯔꯕ꯫ ꯃꯇꯝꯒꯤ ꯃꯦꯇꯔꯤꯌꯦꯂꯤꯁꯇꯤꯛꯀꯤ ꯆꯥꯎꯈꯠꯄꯒꯤ ꯃꯤꯡꯗ ꯃꯤꯔꯝ ꯆꯠꯅ ꯍꯥꯝꯆꯠꯅꯔꯛꯄꯗ, ꯆꯠꯅꯕꯤꯒꯤ ꯃꯤꯡꯗ ꯙꯔꯃ ꯀꯔꯃꯅ ꯂꯩꯈꯥ ꯇꯥꯔꯛꯄꯗ, ꯊꯋꯥꯏꯒꯤ ꯂꯝꯗꯝꯗ ꯃꯥꯌꯥ ꯃꯥꯔꯚꯨꯃꯤ ꯂꯩꯀꯪꯂꯥ ꯑꯁꯨꯝ ꯑꯣꯏꯁꯤꯜꯂꯛꯄꯗ, ꯅꯨꯡꯉꯥꯏꯕꯒꯤ ꯃꯤꯡꯗ ꯇꯨꯡꯒꯤ ꯅꯨꯡꯒꯤ ꯇꯪꯗꯨ ꯂꯩꯇꯥꯕ ꯑꯁꯨꯝ ꯃꯥꯝꯁꯤꯜꯂꯛꯄꯗ, ꯑꯋꯥꯕꯅ ꯂꯥꯡꯒꯣꯏ ꯏꯆꯟ ꯆꯟꯁꯤꯜꯂꯛꯄꯗ, ꯃꯤꯔꯛꯇ ꯂꯩꯅ ꯂꯩꯅ ꯑꯩꯒꯤꯅꯤ ꯍꯥꯏꯕꯗ ꯀꯅꯥ ꯎꯁꯤꯜꯂꯛꯇ꯭ꯔꯕꯗ, ꯃꯤꯌꯥꯝ ꯁꯃꯥꯖ ꯑꯁꯤꯒꯤ ꯃꯔꯛꯇ ꯍꯤꯡꯅ ꯍꯤꯡꯅ ꯈꯝ ꯊꯦꯡꯅ ꯅꯥꯏꯇꯣꯝ ꯇꯥꯔꯛꯄꯗ, ꯑꯥꯁꯥ ꯑꯃꯇꯪ ꯍꯥꯏꯕꯕꯨ ꯃꯤꯑꯣꯏꯕ ꯀꯧꯕꯒꯤ ꯇꯝꯖꯅꯐꯝ ꯑꯣꯏꯕ, ꯑꯁꯦꯡꯕ ꯃꯤꯑꯣꯏꯕꯒꯤ ꯃꯨꯔꯇꯤ ꯑꯣꯏꯕ, ꯑꯗꯨꯒꯨꯝꯕ ꯃꯤꯑꯣꯏꯁꯤꯡ ꯑꯣꯖꯥ ꯒꯨꯔꯨ ꯀꯧꯅꯕ, ꯄꯤꯔ ꯃꯨꯔꯁꯤꯗ ꯍꯥꯏꯅꯕ, ꯃꯈꯣꯏ ꯈꯛꯇꯅꯤ ꯑꯥꯁꯥ ꯇꯧꯅꯐꯝ ꯑꯣꯏꯕ꯫ ꯃꯈꯣꯏ ꯑꯣꯏꯗꯕ ꯌꯥꯏ ꯑꯀꯛꯅꯕ ꯃꯍꯩ ꯂꯣꯏꯁꯪ ꯑꯃꯒꯤ ꯑꯣꯖꯥ꯫ ꯑꯁꯦꯡꯕ ꯑꯣꯖꯥꯗꯤ, ꯒꯨꯔꯨꯗꯤ, ꯄꯤꯔꯗꯤ, ꯃꯨꯔꯁꯤꯗꯇꯤ ꯃꯤꯑꯣꯏꯕꯅ ꯂꯝꯍꯨꯛꯅꯔꯛꯄꯗ, ꯂꯝꯃꯥꯡꯅꯔꯛꯄꯗ, ꯂꯩꯈꯥ ꯇꯥꯔꯛꯄꯗ, ꯂꯃꯈꯥꯡꯒꯤ ꯃꯇꯝꯒꯤ ꯆꯠꯅꯕꯤꯗ ꯂꯨꯞꯇꯨꯅ ꯑꯆꯨꯝꯕꯗꯒꯤ ꯅꯥꯊꯩꯔꯛꯄꯗ, ꯃꯊꯃꯣꯏꯗ ꯃꯤꯑꯣꯏꯕ ꯀꯧꯕꯒꯤ ꯃꯤꯅꯨꯡꯁꯤꯅ ꯃꯩꯆꯥꯛ ꯑꯣꯏꯗꯨꯅ ꯃꯍꯥꯛꯀꯤ ꯑꯀꯣꯏꯕꯕꯨ ꯂꯝꯖꯤꯡ ꯂꯝꯇꯥꯛꯅꯕꯒꯤ ꯂꯝꯕꯤꯗ ꯂꯦꯞꯈ꯭ꯔꯕ, ꯁꯨꯞꯅꯇꯒꯤ ꯑꯆꯨꯝꯕꯒꯤ ꯏꯪꯒꯤꯠ ꯑꯃꯇꯪꯇ ꯑꯣꯏꯔꯕꯁꯨ ꯎꯍꯟꯕꯤꯔꯤꯕ ꯃꯈꯣꯏ ꯑꯗꯨ ꯀꯧꯖꯅꯤꯡꯏ ꯑꯁꯦꯡꯕ ꯑꯣꯖꯥ ꯒꯨꯔꯨ꯫